ꯂꯩꯁꯅꯥ ꯑꯗꯨ ꯃꯈꯨꯠꯇ ꯊꯥꯎꯃꯩ ꯑꯗꯨ ꯄꯥꯏ ꯆꯔꯣꯠ ꯍꯥꯕꯨꯡ ꯃꯔꯛ ꯑꯗꯨꯗ ꯌꯦꯡꯊꯣꯛꯂꯨꯔꯤ꯫ ꯑꯗꯨꯝꯅ ꯃꯥꯕꯨ ꯇꯣꯏꯅ ꯀꯧꯔꯛꯂꯕꯗꯨꯗ ꯆꯔꯣꯠ ꯍꯥꯕꯨꯡ ꯃꯔꯛ ꯑꯗꯨꯗ ꯌꯦꯡꯊꯣꯛꯂꯕ ꯃꯇꯝ ꯑꯁꯤꯗ ꯅꯨꯄꯤ ꯐꯤꯉꯧ ꯁꯦꯠꯄꯤ ꯐꯤꯔꯨꯛ ꯈꯨꯝꯕꯤ ꯑꯃ ꯅꯝꯕꯨꯜ ꯇꯨꯔꯦꯜ ꯃꯄꯥꯜ ꯑꯗꯨꯗ ꯂꯦꯞꯄꯒ ꯂꯩꯕ ꯑꯗꯨ ꯂꯩꯁꯅꯥꯅ ꯎꯔꯛꯏ꯫ ꯁꯤꯊꯔꯛꯄ ꯃꯇꯝ, ꯊꯥꯃꯝꯕ ꯅꯨꯃꯤꯗꯥꯡ, ꯑꯃꯝꯕꯅ ꯀꯨꯞꯁꯤꯜꯂꯕ ꯇꯨꯔꯦꯜ ꯂꯥꯏꯖꯅꯒ ꯏꯊꯛ ꯏꯄꯣꯝ ꯍꯧ ꯑꯃꯝꯕ ꯑꯗꯨꯗ ꯅꯨꯄꯤ ꯑꯗꯨ ꯅꯥꯏꯇꯣꯝ ꯑꯗꯨꯃꯛ ꯂꯦꯞꯈ꯭ꯔꯤ꯫ ꯅꯨꯄꯤ ꯑꯗꯨꯅ ꯈꯨꯂꯥꯝ ꯇꯣꯏꯅ ꯀꯧꯔꯛꯏ, "ꯂꯩꯁꯅꯥ, ꯂꯩꯁꯅꯥ!" ꯂꯩꯁꯅꯥ ꯃꯈꯨꯠꯇ ꯄꯥꯏꯕ ꯂꯦꯇꯟ ꯑꯗꯨ ꯆꯦꯠꯅ ꯄꯥꯏ ꯆꯔꯣꯠ ꯍꯥꯕꯨꯡ ꯃꯔꯛ ꯑꯗꯨꯗ ꯂꯦꯞꯂꯝꯕꯗꯒꯤ ꯍꯟꯅ ꯌꯦꯡꯂꯝꯗ ꯊꯋꯥꯏ ꯅꯝꯗꯄꯨ ꯌꯥꯡꯗꯧ ꯂꯝꯕꯤ ꯂꯩꯔꯤꯕ ꯃꯌꯨꯝ ꯃꯥꯏꯀꯩ ꯇꯥꯕ ꯑꯗꯣꯝꯗ ꯆꯦꯜꯂꯛꯏ꯫ ꯂꯩꯁꯅꯥ ꯁꯣꯔ ꯊꯕꯦꯠ ꯊꯕꯦꯠ ꯍꯣꯟꯈ꯭ꯔꯤ꯫ ꯅꯨꯄꯤ ꯑꯗꯨꯅ ꯇꯥꯟꯅꯔꯛꯄ꯭ꯔꯥ ꯍꯥꯏꯗꯨꯅꯁꯨ ꯑꯃꯨꯛ ꯑꯃꯨꯛꯁꯨ ꯃꯅꯤꯡ ꯑꯣꯟꯊꯣꯛꯇꯨꯅ ꯌꯦꯡꯉꯛꯏ꯫ "ꯂꯩꯁꯅꯥ, ꯉꯥꯏꯈꯣ꯫ ꯂꯩꯁꯅꯥ, ꯆꯦꯟꯈꯤꯅꯨ꯫ ꯑꯩ ꯅꯉꯣꯟꯗ ꯀꯩꯁꯨ ꯇꯧꯔꯣꯏꯌꯦ꯫ ꯆꯦꯟꯈꯤꯅꯨ꯫" ꯂꯩꯁꯅꯥ ꯈꯣꯟꯖꯦꯜ ꯑꯗꯨ ꯇꯥꯕꯗꯒꯤ ꯑꯃꯨꯛꯀ ꯍꯦꯟꯅ ꯄꯥꯈꯠꯂꯝꯃꯤ꯫ ꯂꯩꯁꯅꯥ ꯂꯩꯖꯕꯤ ꯊꯥꯗꯨꯅ ꯑꯃꯝꯕ ꯑꯗꯨꯗ ꯆꯦꯜꯂꯛꯏ꯫ ꯀꯔꯤ ꯅꯨꯡꯒꯤꯅꯣ ꯍꯥꯏꯕꯗꯣ ꯉꯁꯤꯗꯤ ꯌꯧꯈ꯭ꯔꯤ꯫ ꯂꯦꯞꯇꯅ ꯆꯦꯜꯂꯛꯄꯅ ꯇꯥꯛꯌꯦꯜ ꯌꯧꯔꯛꯂꯤ꯫ ꯋꯥꯏꯊꯧ ꯁꯒꯣꯜꯗꯒꯤꯁꯨ ꯍꯦꯟꯅ ꯌꯥꯡꯈ꯭ꯔꯤ꯫ ꯂꯩꯁꯅꯥꯅ, "ꯇꯥꯟꯗꯤ ꯇꯥꯟꯅꯔꯛꯇ꯭ꯔ ꯃꯥꯜꯂꯤ꯫ ꯁꯪꯂꯥꯛꯄ ꯏꯕꯨꯡꯅ ꯉꯁꯥꯏ ꯊꯤꯟꯕꯤꯔꯝꯒꯦ ꯍꯥꯏꯕꯗꯣ ꯌꯥꯖꯔꯝꯂꯕꯗꯤ ꯐꯔꯣꯏꯗ꯭ꯔꯥ? ꯄꯪꯉꯤꯗꯀꯣ ꯑꯩꯁꯤ꯫" ꯑꯁꯤ ꯍꯥꯏꯗꯨꯅ ꯂꯩꯁꯅꯥ ꯑꯗꯨ ꯃꯌꯨꯝ ꯌꯧꯅꯕ ꯑꯃꯨꯛ ꯄ꯭ꯔꯞ ꯄ꯭ꯔꯞ ꯂꯥꯛꯏ꯫ ꯂꯦꯞꯇꯅ ꯂꯥꯛꯄꯅ ꯂꯥꯡꯖꯤꯡ ꯆꯤꯡ ꯌꯧꯔꯛꯂꯤ꯫ ꯂꯥꯡꯖꯤꯡ ꯆꯤꯡ ꯌꯧꯔꯛꯄꯗ ꯃꯁꯥ ꯑꯗꯨ ꯈꯔꯗꯤ ꯈꯧꯇꯛ ꯆꯥꯏ꯫ ꯉꯔꯥꯡ ꯑꯊꯦꯡꯕꯒꯤ ꯂꯝꯍꯨꯏ ꯑꯃꯗꯤ ꯈꯣꯡ ꯀꯥꯟꯕꯤ ꯁꯥꯟꯅꯔꯝꯕ ꯑꯗꯨ ꯐꯤꯔꯨꯛ ꯈꯣꯝꯕꯤ ꯑꯍꯨꯝ ꯑꯗꯨ ꯅꯤꯡꯁꯤꯡꯉꯛꯏ꯫ ꯃꯗꯨ ꯅꯤꯡꯁꯤꯡꯂꯛꯄꯗ ꯂꯩꯁꯅꯥ ꯃꯄꯥ ꯑꯗꯨ ꯂꯥꯟꯊꯣꯛꯍꯧꯔꯕꯗꯤ ꯍꯥꯏꯗꯨꯅ ꯊꯋꯥꯏ ꯅꯝꯗ ꯄꯣꯗꯨꯅ ꯑꯃꯨꯛ ꯆꯦꯜꯂꯛꯏ꯫ ꯂꯦꯞꯇꯅ ꯆꯦꯜꯂꯛꯄꯅ ꯄꯥꯠꯁꯣꯏ ꯌꯧꯔꯛꯂꯤ꯫ ꯁꯉꯥꯏꯊꯦꯜ ꯆꯠꯄꯒꯤ ꯂꯝꯈꯥꯏ ꯃꯄꯥ ꯑꯗꯨ ꯌꯧꯔꯛꯄ ꯁ꯭ꯋꯥꯏꯗꯅꯤ꯫ ꯈꯣꯡꯅꯥꯡ ꯑꯆꯧꯕ ꯑꯃ ꯃꯁꯥ ꯃꯔꯦꯡ ꯐꯅ ꯍꯧꯔꯤꯕ ꯑꯗꯨ ꯃꯈꯣꯡ ꯑꯗꯨ ꯌꯧꯔꯛꯄꯗ ꯂꯩꯁꯅꯥ ꯑꯗꯨ ꯃꯈꯨꯠꯇ ꯂꯦꯇꯟ ꯑꯗꯨ ꯄꯥꯏ ꯈꯣꯡꯅꯥꯡ ꯃꯄꯥ ꯑꯗꯨ ꯂꯥꯟꯊꯣꯔꯛꯂꯕꯗꯤ ꯍꯥꯏꯗꯨꯅ ꯑꯗꯨꯃꯛ ꯂꯥꯛꯏ꯫ ꯂꯩꯁꯅꯥ ꯈꯣꯡꯅꯥꯡ ꯑꯗꯨꯗ ꯂꯥꯟꯊꯣꯛꯅꯕ ꯍꯥꯏꯗꯨꯅ ꯈꯣꯡꯖꯦꯜ ꯌꯥꯡꯅ ꯆꯠꯂꯤ꯫ ꯑꯗꯨꯝꯅ ꯆꯠꯂꯤꯉꯩ ꯈꯣꯡꯅꯥꯡ ꯃꯁꯥ ꯂꯣꯡꯊꯣꯔꯛꯄ ꯑꯃꯗꯤ ꯀꯅꯥꯁꯨ ꯌꯥꯎꯗ ꯃꯊꯟꯇ ꯍꯥꯏꯒꯠ ꯍꯩꯗ ꯁꯥꯟꯅꯔꯛꯏ꯫ ꯃꯁꯛꯇꯤ ꯎꯗꯦ, ꯀꯅꯥꯒꯨꯝꯕ ꯑꯃꯅ ꯐꯝꯃꯒ ꯁꯥꯟꯅꯕꯗꯧꯅ ꯇꯧꯏ꯫ ꯈꯣꯡꯅꯥꯡ ꯃꯁꯥ ꯑꯗꯨ ꯃꯅꯤꯡ ꯃꯈꯥ ꯇꯝꯃꯛꯏ꯫ ꯂꯩꯁꯅꯥꯅ, "ꯀꯔꯤꯅꯣ? ꯉꯁꯤꯗꯤ ꯃꯊꯪ ꯃꯅꯥꯎ ꯅꯥꯏꯅ ꯑꯩꯅ ꯊꯦꯡꯅꯔꯤꯕ ꯊꯧꯗꯣꯛꯁꯤꯡ ꯑꯁꯤꯕꯨ ꯀꯔꯤꯕꯨ ꯍꯥꯏꯔꯨꯗꯣꯏꯅꯣ? ꯍꯣ ꯂꯩꯁꯅꯥ ꯏꯕꯦꯝꯃ, ꯉꯁꯤꯁꯤꯕꯨ ꯅꯪꯒꯤ ꯅꯨꯃꯤꯠ ꯁꯨꯔꯕꯣ? ꯀꯔꯝꯅꯅꯣ ꯑꯩꯅ ꯈꯣꯡꯅꯥꯡ ꯃꯄꯥꯁꯤ ꯂꯥꯜꯂꯒ ꯆꯠꯀꯗꯕꯁꯤ?" ꯂꯩꯁꯅꯥ ꯑꯗꯨ ꯆꯃꯝꯅꯈ꯭ꯔꯤ꯫ ꯑꯃꯝꯕ ꯑꯗꯨꯗ ꯃꯀꯣꯛꯇ ꯃꯈꯨꯠ ꯍꯥꯞꯄꯤ꯫ ꯀꯃꯥꯏꯅ ꯇꯧꯔ ꯂꯥꯟꯊꯣꯛꯀꯅꯤ ꯑꯗꯨꯃꯛ ꯈꯜꯂꯤ꯫ ꯂꯩꯁꯅꯥ ꯑꯗꯨ ꯆꯦꯜꯂꯒꯦ ꯆꯞ ꯆꯥꯅ ꯂꯦꯞꯈ꯭ꯔꯤ꯫ ꯂꯩꯁꯅꯥ ꯈꯣꯡꯅꯥꯡ ꯃꯄꯥ ꯑꯗꯨꯗ ꯂꯥꯟꯊꯣꯛꯂꯕꯗꯤ ꯍꯥꯏꯗꯨꯅ ꯐꯤꯕꯝ ꯁꯦꯝꯈ꯭ꯔꯤ ꯆꯦꯟꯅꯕꯒꯤꯗꯃꯛ꯫ ꯂꯩꯁꯅꯥ ꯑꯗꯨ ꯃꯈꯨꯠꯇ ꯊꯥꯎꯃꯩ ꯑꯗꯨ ꯆꯦꯠꯅ ꯄꯥꯏ, ꯐꯤ ꯇꯥꯈꯠꯂꯒ ꯆꯦꯜꯂꯛꯏ꯫ ꯑꯗꯨꯝꯅ ꯍꯦꯛ ꯆꯦꯟꯕ ꯍꯧꯔꯛꯄꯒ ꯈꯣꯡꯅꯥꯡ ꯃꯁꯥꯗꯨꯗꯒꯤ ꯑꯉꯥꯡ ꯐꯠꯇꯕ ꯑꯃ ꯌꯦꯟꯗꯧ ꯃꯁꯥꯅ ꯁꯦꯝꯕ ꯐꯤꯔꯥꯜ ꯑꯃ ꯄꯥꯏ꯫ ꯐꯤꯔꯥꯜ ꯃꯇꯣꯜ ꯑꯗꯨꯅ ꯂꯩꯁꯅꯥ ꯑꯗꯨ ꯀꯟꯒꯦ ꯇꯧꯔꯛꯏ꯫ ꯂꯩꯁꯅꯥ ꯑꯗꯨ ꯆꯦꯟꯕ ꯍꯧꯔꯝꯕꯒ ꯆꯞ ꯂꯦꯞꯈ꯭ꯔꯤ꯫ ꯑꯉꯥꯡ ꯑꯗꯨ ꯎꯕꯗ ꯑꯉꯥꯡ ꯐꯠꯇꯕꯗꯨꯅ ꯂꯩꯁꯅꯥ ꯑꯗꯨ ꯀꯟꯒꯗꯣꯏꯒꯤ ꯇꯧꯔꯛꯏ꯫ ꯂꯩꯁꯅꯥ ꯑꯗꯨ ꯌꯦꯟꯊꯧ ꯑꯗꯨꯅ ꯀꯟꯒꯦ ꯇꯧꯕꯗꯒꯤ ꯌꯦꯟꯊꯧ ꯑꯗꯨꯅ ꯄꯥꯟꯗꯅꯕ ꯍꯥꯏꯗꯨꯅ ꯃꯁꯥ ꯑꯗꯨ ꯅꯥꯟꯊꯣꯛꯏ꯫ ꯑꯗꯨꯒ ꯀꯔꯤ ꯋꯥꯈꯜꯗꯒꯤꯅꯣ ꯈꯪꯗꯦ, ꯂꯝꯕꯤꯗ ꯇꯥꯕ ꯅꯨꯡꯗꯨꯝ ꯑꯃ ꯇꯥꯞ ꯂꯥꯎꯅ ꯄꯥꯏꯈꯠꯂꯤ꯫ ꯑꯗꯨꯒ ꯃꯁꯥ ꯉꯥꯛꯊꯣꯛꯅꯕ ꯅꯨꯡꯗꯨꯝ ꯑꯗꯨꯅ ꯑꯉꯥꯡ ꯐꯠꯇꯕ ꯑꯗꯨ ꯇꯝꯅ ꯂꯪꯈ꯭ꯔꯤ꯫ ꯑꯗꯨꯝꯅ ꯇꯧꯕꯗꯨꯅ ꯂꯩꯁꯅꯥꯗ ꯑꯉꯥꯡ ꯐꯠꯇꯕ ꯑꯗꯨꯅ ꯍꯦꯟꯖꯤꯟꯕ ꯉꯝꯗ꯭ꯔꯤ꯫ ꯂꯩꯁꯅꯥ ꯍꯟꯖꯤꯟ ꯍꯟꯖꯤꯟ ꯅꯨꯡ ꯈꯨꯟꯗꯨꯅ ꯑꯉꯥꯡ ꯑꯗꯨ ꯇꯝꯅ ꯊꯣꯝꯈ꯭ꯔꯤ꯫ ꯑꯉꯥꯡ ꯑꯗꯨ ꯌꯦꯟꯊꯧꯅ ꯁꯦꯝꯕ ꯐꯤꯔꯥꯜ ꯑꯗꯨ ꯄꯥꯏ꯫ ꯂꯩꯁꯅꯥꯗ ꯍꯦꯟꯖꯤꯟꯕ ꯉꯝꯗꯅ ꯂꯧꯕꯨꯛ ꯂꯣꯝꯗ ꯀꯞ ꯀꯞꯇꯨꯅ ꯆꯦꯟꯈ꯭ꯔꯤ꯫ ꯑꯉꯥꯡ ꯑꯗꯨꯅ ꯀꯞꯄꯒꯤ ꯈꯣꯟꯖꯦꯜ ꯑꯗꯨꯅ ꯃꯥꯏꯀꯩ ꯈꯨꯗꯤꯡꯃꯛ ꯑꯗꯨ ꯈꯣꯟꯊꯥꯡ ꯌꯩꯔꯛꯏ꯫ ꯂꯩꯁꯅꯥ ꯂꯦꯞꯇꯅ ꯆꯦꯜꯂꯛꯄꯅ ꯃꯌꯨꯝ ꯌꯧꯔꯛꯂꯤ꯫ ꯊꯣꯡ ꯑꯗꯨ ꯁꯦꯕꯥꯛ ꯐꯥꯈꯩ ꯂꯩꯔꯝꯃꯤ꯫ ꯌꯨꯝꯖꯥꯎ ꯑꯗꯨ ꯄꯨꯡꯃꯝ ꯃꯝꯈ꯭ꯔꯤ꯫ ꯑꯉꯛꯄ ꯀꯌꯥ ꯑꯃꯗꯤ ꯑꯗꯨꯃꯛ ꯐꯥꯎꯖꯩ꯫ ꯌꯨꯝꯗ ꯂꯩꯍꯧꯕ ꯁꯇꯄ꯭ꯔꯤꯌꯥ ꯑꯗꯨ ꯌꯥꯝꯅ ꯍꯧꯒꯠ ꯀꯥꯡꯈꯠꯄ ꯉꯝꯖꯗ꯭ꯔꯕꯁꯨ ꯊꯣꯡ ꯐꯥꯎꯗꯤ ꯂꯣꯟꯁꯤꯟꯕ ꯌꯥꯕꯅꯤ꯫ ꯃꯩ ꯑꯗꯨ ꯐꯥꯎꯕꯗꯤ ꯊꯥꯟꯕ ꯌꯥꯕꯅꯤ꯫ ꯃꯁꯤꯕꯨ ꯉꯥꯎꯔꯕ ꯖꯥꯠꯂ? ꯑꯁꯨꯝꯅ ꯂꯩꯁꯅꯥꯅ ꯈꯜꯂꯤ꯫ ꯂꯩꯁꯅꯥ ꯏꯃꯨꯡ ꯑꯗꯨꯗ "ꯁꯇꯄ꯭ꯔꯤꯌꯥ, ꯁꯇꯄ꯭ꯔꯤꯌꯥ" ꯑꯁꯤ ꯀꯧꯗꯨꯅ ꯆꯪꯉꯛꯏ꯫ ꯑꯗꯨꯕꯨ ꯁꯇꯄ꯭ꯔꯤꯌꯥꯗꯤ ꯍꯣꯏ ꯃꯥꯏ ꯍꯥꯏꯔꯛꯇꯦ꯫ ꯂꯩꯁꯅꯥ ꯊꯣꯡ ꯑꯗꯨ ꯊꯤꯡꯖꯤꯟꯈ꯭ꯔꯤ꯫ ꯃꯈꯨꯠꯇ ꯂꯦꯇꯔꯟ ꯊꯥꯎꯃꯩ ꯑꯗꯨ ꯄꯥꯏ꯫ "ꯁꯇꯄ꯭ꯔꯤꯌꯥ, ꯏꯇꯥ, ꯏꯇꯥ!" ꯂꯩꯁꯅꯥ ꯀꯧꯕ ꯂꯦꯞꯂꯝꯗꯦ꯫ ꯑꯗꯨꯕꯨ ꯁꯇꯄ꯭ꯔꯤꯌꯥꯗꯤ ꯍꯧꯖꯤꯛ ꯐꯥꯎꯕ ꯍꯣꯏ ꯃꯥꯏ ꯀꯔꯤꯃꯠꯇ ꯍꯥꯏꯔꯛꯇꯦ꯫ ꯂꯩꯁꯅꯥ ꯃꯥꯒꯤ ꯇꯨꯝꯐꯝ ꯂꯩꯕ ꯀꯥ ꯑꯗꯣꯝ ꯇꯝꯅ ꯆꯪꯉꯛꯏ꯫ ꯍꯦꯛ ꯆꯪꯉꯛꯄꯒ ꯁꯇꯄ꯭ꯔꯤꯌꯥꯗꯨ ꯏꯁꯤ ꯁꯤꯈꯩ ꯐꯃꯨꯡ ꯑꯗꯨꯗ ꯇꯨꯝꯃꯒ ꯂꯩꯕ ꯑꯗꯨ ꯂꯩꯁꯅꯥꯅ ꯎꯔꯛꯏ꯫ ꯂꯩꯁꯅꯥꯅ, "ꯃꯁꯤꯗꯤ ꯉꯥꯎꯏꯗꯅ꯫ ꯑꯃꯝꯕꯁꯤꯗ ꯃꯊꯟꯇ ꯀꯥꯡ ꯆꯤꯛꯄꯒ ꯑꯃꯠꯇ ꯈꯪꯗ꯭ꯔꯕ ꯖꯥꯠꯂꯥ? ꯅꯨꯃꯤꯗꯥꯡꯁꯤꯗ ꯃꯇꯥꯡ ꯃꯇꯝ ꯆꯥꯗꯅ ꯇꯨꯝꯂꯤꯕꯁꯤꯕꯨ? ꯑꯩꯅ ꯑꯁꯣꯝꯗꯅ ꯂꯥꯟ ꯃꯌꯥꯝ ꯃꯊꯪ ꯃꯅꯥꯎ ꯂꯥꯟꯊꯦꯡꯅꯗꯨꯅ ꯂꯥꯛꯏ, ꯑꯗꯨꯒ ꯃꯥꯅ ꯁꯤꯗ ꯀꯧꯕ ꯂꯥꯡꯕ ꯇꯥꯗꯕ ꯃꯈꯩ ꯅꯤꯡꯉꯥꯏꯗꯅ ꯇꯨꯝꯂꯤꯕꯁꯤꯕꯨ? ꯏꯇꯥ, ꯑꯩ ꯍꯜꯂꯛꯂꯤ꯫ ꯏꯇꯥ ꯁꯇꯄ꯭ꯔꯤꯌꯥ, ꯅꯪ ꯑꯩꯕꯨ ꯁꯥꯎꯔꯕꯣ? ꯉꯟꯇꯥꯅ ꯍꯜꯂꯛꯀꯅꯤ ꯍꯥꯏꯔꯒ꯫ ꯌꯥꯗ꯭ꯔꯦ ꯏꯇꯥ, ꯑꯁꯣꯝꯗ ꯂꯩ ꯊꯤꯔꯤꯉꯩ꯫ ꯏꯇꯥ, ꯍꯧꯒꯠꯂꯣ, ꯍꯧꯒꯠꯂꯣ ꯏꯇꯥ, ꯑꯩ ꯆꯥꯛ ꯊꯣꯡꯅꯕ ꯇꯧꯔꯒꯦ, ꯅꯪꯁꯨ ꯆꯥꯛ ꯌꯥꯝꯅ ꯂꯥꯝꯃꯝꯃꯅꯤ꯫" ꯂꯩꯁꯅꯥ ꯃꯍꯥꯛꯀꯤ ꯊꯣꯛꯄ ꯑꯃ ꯉꯥꯡꯗꯨꯅ ꯂꯩꯈ꯭ꯔꯦ꯫ ꯑꯗꯨꯕꯨ ꯁꯇꯄ꯭ꯔꯤꯌꯥꯗꯤ ꯃꯁꯤ ꯂꯦꯡꯕ ꯅꯠꯇꯦ꯫ ꯂꯩꯁꯅꯥꯅ ꯁꯇꯄ꯭ꯔꯤꯌꯥꯗꯨ ꯈꯨꯝꯂꯛꯃꯟꯗ꯭ꯔꯕꯗꯨꯗ ꯂꯩꯁꯅꯥꯒꯤ ꯃꯁꯥꯗꯨ ꯄꯥꯈꯠꯄꯅ ꯂꯣꯏꯈ꯭ꯔꯦ꯫ ꯃꯁꯥꯗꯨ ꯂꯦꯡꯕꯗ ꯃꯁꯤ ꯂꯦꯡꯉꯛꯈꯤꯗ꯭ꯔꯦ꯫ ꯁꯣꯔ ꯍꯣꯜꯂꯤꯕ꯭ꯔꯥ ꯍꯥꯏꯗꯨꯅꯁꯨ ꯌꯦꯡꯂꯨꯕꯗ ꯁꯣꯔ ꯍꯣꯜꯂꯝꯗ꯭ꯔꯦ꯫ ꯈꯨꯗꯥꯡ ꯃꯤꯍꯨꯜ ꯄꯥꯏꯗꯨꯅ ꯌꯦꯡꯂꯨꯕꯗ ꯂꯩꯁꯅꯥ ꯑꯗꯨ ꯀꯣꯛꯆꯥꯎꯕꯤ ꯀꯥꯈ꯭ꯔꯦ꯫ ꯃꯊꯣꯡ ꯃꯔꯝ ꯈꯪꯗꯅ ꯁꯤꯗꯨꯅ ꯂꯩꯔꯝꯕ ꯑꯗꯨ ꯑꯃꯥꯡ ꯁꯪꯗ ꯑꯍꯤꯡ ꯇꯨꯁꯤꯜꯂꯨꯕ, ꯑꯗꯨꯒ ꯊꯋꯥꯏ ꯃꯤ ꯑꯗꯨ ꯃꯇꯝ ꯆꯥꯅ ꯀꯧꯁꯤꯟꯗꯕꯗꯨꯗ ꯁꯇꯄ꯭ꯔꯤꯌꯥ ꯑꯁꯤ ꯊꯋꯥꯏ ꯊꯥꯔꯤꯕ꯭ꯔꯥ, ꯅꯠꯇ꯭ꯔꯒꯅ ꯑꯇꯣꯞꯄ ꯃꯔꯝ ꯑꯃ ꯂꯩꯔꯝꯒꯗ꯭ꯔꯥ? ꯑꯁꯤ ꯈꯜꯂꯨꯕꯗ ꯂꯩꯁꯅꯥ ꯑꯗꯨ ꯋꯥꯈꯜꯅ ꯂꯥꯝꯕ ꯐꯪꯈꯤꯗ꯭ꯔꯦ꯫ ꯂꯩꯁꯅꯥ ꯍꯤꯛꯅ ꯍꯤꯛꯅ ꯀꯞꯄꯤ꯫ ꯁꯇꯄ꯭ꯔꯤꯌꯥ ꯑꯗꯨ ꯀꯣꯟꯗꯨꯅ, "ꯏꯇꯥ, ꯑꯩꯅ ꯅꯪꯕꯨ ꯑꯩꯒꯤ ꯀꯅꯥ ꯂꯩꯇꯦ ꯍꯥꯏꯗꯨꯅ ꯌꯨꯝ ꯑꯁꯤꯗ ꯄꯨꯟꯅ ꯂꯩꯃꯤꯟꯅꯁꯤ ꯍꯥꯏꯗꯨꯅ ꯀꯧꯕꯁꯤ, ꯏꯇꯥ, ꯅꯪꯒꯤ ꯊꯋꯥꯏ ꯃꯥꯡꯅꯕ ꯑꯣꯏꯔꯦꯀꯣ꯫ ꯏꯇꯥ ꯁꯇꯄ꯭ꯔꯤꯌꯥ꯫" ꯑꯁꯤ ꯍꯥꯏꯔꯒ ꯂꯩꯁꯅꯥ ꯑꯗꯨ ꯍꯤꯛꯅ ꯍꯤꯛꯅ ꯀꯞꯄꯛꯏ꯫ ꯅꯨꯃꯤꯗꯥꯡ ꯑꯗꯨꯗ ꯂꯩꯁꯅꯥꯗꯤ ꯇꯧꯐꯝ ꯈꯪꯗ꯭ꯔꯦ꯫ ꯌꯨꯝ ꯊꯪꯅꯕꯁꯤꯡ ꯑꯗꯨꯁꯨ ꯇꯥꯛꯂꯨꯒꯤ ꯆꯞ ꯆꯥꯅ ꯂꯦꯞꯈ꯭ꯔꯦ꯫ ꯑꯗꯨꯒ ꯑꯁꯤꯕ ꯃꯁꯥ ꯑꯁꯤꯒꯤ ꯃꯔꯝꯗ ꯂꯪꯊꯕꯥꯜꯗꯁꯨ ꯄꯥꯎ ꯍꯥꯏꯗꯕ ꯌꯥꯔꯣꯏ꯫ ꯑꯁꯤ ꯈꯜꯂꯨꯕꯗ ꯑꯋꯥꯕ ꯑꯃꯅꯤ꯫ ꯊꯥꯎꯃꯩ ꯑꯗꯨ ꯊꯥꯜꯂꯝꯂꯒ ꯑꯇꯣꯞꯄ ꯊꯥꯎꯃꯩ ꯑꯃ ꯆꯨꯈꯠꯂꯤ꯫ ꯑꯗꯨꯒ ꯌꯨꯝꯊꯪꯅꯕꯁꯤꯡ ꯑꯗꯨ ꯇꯥꯛꯂꯨꯔꯤ꯫ ꯃꯥꯒꯤ ꯃꯃꯥꯟꯅꯕꯤ ꯂꯩꯇ꯭ꯔꯤ꯫ ꯂꯩꯁꯅꯥꯒꯤ ꯑꯋꯥꯕꯗ ꯃꯇꯦꯡ ꯄꯥꯡꯅꯕ ꯂꯩꯀꯥꯏ ꯃꯤꯌꯥꯝ ꯑꯗꯨ ꯂꯥꯛꯏ꯫ ꯀꯝꯗꯧꯅ ꯃꯤꯁꯤ ꯑꯁꯤ ꯁꯤꯔꯤꯕꯅꯣ? ꯑꯁꯤ ꯍꯥꯏꯕ ꯀꯅꯥꯅꯁꯨ ꯍꯥꯏꯕ ꯉꯝꯗꯦ꯫ ꯃꯁꯥꯗ ꯁꯣꯛꯄ, ꯄꯟꯕ ꯈꯖꯤꯛ ꯐꯥꯎꯕ ꯂꯩꯕ ꯅꯠꯇꯦ꯫ ꯂꯩꯀꯥꯏ ꯑꯗꯨꯃꯛꯇꯗꯒꯤ ꯅꯠꯇꯕꯅꯤꯅ ꯄꯣꯠꯂꯣꯏꯕ ꯑꯗꯨ ꯌꯥꯔꯔꯣꯏ꯫ ꯃꯤ ꯊꯥꯔꯒ ꯄꯥꯎ ꯄꯤꯔꯨꯕ ꯅꯠꯇ꯭ꯔꯒ ꯑꯁꯤꯕ ꯑꯁꯤ ꯊꯤꯟꯕ ꯆꯠꯄ ꯑꯁꯤ ꯍꯥꯏꯅ ꯂꯦꯞꯅꯔꯤ꯫ ꯂꯩꯀꯥꯏꯁꯤꯗ ꯂꯩꯕ ꯃꯆꯤꯟ ꯆꯠꯄ ꯅꯤꯄꯥ ꯑꯃꯅ ꯑꯁꯤꯕ ꯍꯛꯆꯥꯡ ꯑꯗꯨ ꯁꯟ ꯒꯥꯔꯤꯗ ꯍꯥꯞꯂꯒ ꯃꯌꯨꯝꯗ ꯊꯤꯟꯕ ꯍꯥꯏꯗꯨꯅꯁꯨ ꯅꯨꯃꯤꯗꯥꯡ ꯑꯁꯤꯗ ꯋꯥ ꯂꯦꯞꯅꯈ꯭ꯔꯤ꯫ ꯂꯩꯁꯅꯥꯕꯨ ꯂꯩꯀꯥꯏ ꯃꯤꯁꯤꯡ ꯑꯗꯨꯅꯗꯤ ꯂꯩꯁꯅꯥꯒꯤ ꯊꯃꯣꯏ ꯃꯁꯛ ꯈꯪꯕꯅꯤꯅ ꯂꯥꯟꯅꯗꯤ ꯈꯜꯂꯝꯗꯦ꯫ ꯂꯩꯁꯅꯥꯗꯤ ꯑꯌꯨꯛ ꯈꯨꯗꯤꯡꯒꯤ ꯀꯣꯅꯨꯡ ꯀꯥꯏ ꯍꯥꯏꯕꯁꯤ ꯃꯤꯁꯤꯡ ꯑꯗꯨꯅꯗꯤ ꯃꯤꯁꯤ ꯑꯁꯤꯒꯤ ꯃꯇꯥꯡꯗ ꯃꯊꯟꯇ ꯁꯤꯖꯕꯅꯤ ꯑꯁꯤ ꯍꯥꯏꯗꯨꯅ ꯃꯤꯌꯥꯝꯅ ꯈꯟꯈ꯭ꯔꯤ꯫ ꯂꯩꯀꯥꯏ ꯑꯗꯨꯒꯤ ꯃꯆꯤꯟ ꯆꯠꯄ ꯅꯤꯄꯥ ꯑꯃꯅ ꯃꯤꯁꯤꯡ ꯑꯁꯤꯒꯤ ꯃꯇꯥꯡꯗ ꯂꯩꯁꯅꯥꯒꯤ ꯃꯊꯛꯇ ꯁꯤꯔꯤꯕ ꯅꯨꯄꯤ ꯃꯆꯥ ꯑꯁꯤꯒꯤ ꯏꯃꯨꯡ ꯃꯅꯨꯡꯁꯤꯡꯒꯤ ꯃꯤꯑꯣꯏꯁꯤꯡꯅ ꯃꯍꯥꯛꯀꯤ ꯃꯊꯛꯇ ꯃꯔꯥꯜ ꯁꯤꯔꯛꯂꯕꯗꯤ ꯂꯩꯁꯅꯥꯒꯤꯗꯃꯛ ꯃꯈꯣꯏ ꯃꯤꯌꯥꯝ ꯑꯗꯨ ꯆꯪꯗꯨꯅ ꯂꯦꯞꯄꯤꯕ, ꯃꯥꯕꯨ ꯑꯆꯨꯝ ꯑꯔꯥꯟꯒꯤ ꯋꯥꯌꯦꯜꯗ ꯃꯥꯒꯤꯗꯃꯛ ꯄꯥꯝꯕꯣꯝ ꯊꯤꯡꯕꯤꯕ ꯍꯥꯏꯗꯨꯅ ꯋꯥ ꯂꯦꯞꯅꯈ꯭ꯔꯤ꯫ ꯂꯩꯁꯅꯥ ꯑꯣ ꯈꯣꯡꯒꯩ ꯀꯞꯄꯤ꯫ ꯂꯩꯁꯅꯥꯅ ꯃꯥꯡ ꯊꯥꯗꯨꯅ ꯈꯨꯜ ꯂꯩꯀꯥꯏ ꯑꯗꯨꯗ ꯂꯩꯕ ꯃꯤꯁꯤꯡ ꯑꯗꯨꯅ ꯋꯥꯔꯦꯞꯅꯕꯒꯤ ꯃꯇꯨꯡ ꯏꯟꯅ ꯁꯇꯄ꯭ꯔꯤꯌꯥꯒꯤ ꯑꯁꯤꯕ ꯍꯛꯆꯥꯡ ꯑꯗꯨ ꯁꯟ ꯒꯥꯔꯤꯗ ꯍꯥꯞꯇꯨꯅ ꯂꯪꯊꯕꯥꯜ ꯇꯥꯟꯅ ꯊꯤꯟꯅꯕ ꯊꯧꯔꯥꯡ ꯇꯧꯔꯤ꯫ ꯁꯟ ꯒꯥꯔꯤꯗꯨꯒꯤ ꯇꯨꯡꯗ ꯃꯥꯡꯗ ꯊꯥꯗꯨꯅ ꯈꯨꯜ ꯂꯩꯀꯥꯏꯗꯨꯗ ꯂꯩꯕ ꯅꯨꯄꯤ ꯅꯨꯄꯥ ꯃꯌꯥꯝ ꯑꯗꯨ ꯃꯈꯨꯠꯇ ꯃꯩꯅꯝ ꯄꯥꯏ꯫ ꯑꯁꯤꯕ ꯍꯛꯆꯥꯡ ꯑꯗꯨ ꯄꯥꯠꯁꯣꯏꯗꯒꯤ ꯂꯪꯊꯕꯥꯜ ꯇꯥꯟꯅ ꯊꯤꯟꯕ ꯂꯥꯛꯏ꯫ ꯂꯩꯁꯅꯥ ꯀꯞꯅ ꯀꯞꯅ ꯆꯠꯂꯤ꯫ ꯃꯇꯝꯗꯤ ꯑꯁꯨꯝ ꯍꯧꯈꯤꯕꯅ ꯇꯥꯡꯂꯧ ꯂꯩꯅ ꯊꯦꯡꯖꯤꯜꯂꯛꯂꯕ ꯑꯍꯤꯡꯒꯤ ꯃꯇꯝ ꯑꯣꯏꯔꯛꯂꯤ꯫ ꯂꯦꯞꯇꯅ ꯂꯥꯛꯄꯅ ꯂꯪꯊꯕꯥꯜ ꯌꯧꯔꯛꯂꯤ꯫ ꯁꯇꯄ꯭ꯔꯤꯌꯥꯒꯤ ꯃꯃꯥ ꯏꯕꯦꯇꯣꯝꯕꯤ ꯑꯗꯨ ꯃꯆꯥꯒꯤ ꯑꯁꯤꯕ ꯍꯛꯆꯥꯡ ꯎꯕꯗ ꯍꯤꯛꯅ ꯍꯤꯛꯅ ꯀꯞꯄꯤ꯫ ꯏꯕꯦꯇꯣꯝꯕꯤꯅ ꯂꯩꯁꯅꯥꯗ ꯀꯞꯈꯩ ꯀꯞꯂꯒ ꯑꯁꯨꯝꯅ ꯑꯣꯟꯁꯤꯜꯂꯒ ꯍꯥꯏꯔꯛꯏ, "ꯍꯦ ꯃꯤꯍꯥꯠꯄꯤ, ꯍꯤꯡꯁꯥ ꯌꯥꯏꯇꯝꯕꯤ, ꯏꯆꯥꯅ ꯅꯪꯒꯤ ꯀꯅꯥ ꯂꯩꯇꯦ ꯃꯇꯦꯡ ꯄꯥꯡꯕꯕꯨ ꯏꯆꯥꯕꯨ ꯍꯥꯠꯀꯦ ꯊꯧꯔꯥꯡ ꯇꯧꯖꯕ ꯁꯥꯔꯤ꯫ ꯅꯪꯅ ꯑꯩꯒꯤ ꯏꯆꯥꯒꯤ ꯃꯐꯝꯗ ꯀꯔꯤ ꯅꯨꯡꯉꯥꯏꯇꯕ ꯂꯩꯕꯅꯣ? ꯃꯤꯅꯨꯡꯁꯤ ꯍꯥꯏꯕꯗꯣ ꯀꯥꯎꯊꯣꯛꯂꯕ꯭ꯔꯥ ꯍꯥꯏꯕꯅꯤ꯫ ꯍꯥꯏꯌꯨ, ꯃꯤꯍꯥꯠꯄꯤ, ꯑꯩꯒꯤ ꯏꯆꯥꯒꯤ ꯀꯔꯤ ꯃꯔꯥꯜꯅꯣ? ꯑꯩꯒꯤ ꯏꯆꯥꯁꯤ ꯅꯪꯅ ꯍꯥꯠꯄꯅꯤ꯫ ꯃꯃꯥ ꯑꯩꯅ ꯅꯪꯕꯨ ꯀꯩꯗꯧꯅꯨꯡꯗ ꯂꯦꯝꯅ ꯇꯣꯛꯂꯣꯏ꯫ ꯍꯥꯏꯌꯨ, ꯅꯪꯒꯤ ꯀꯔꯤ ꯅꯨꯡꯉꯥꯏꯇꯕ ꯂꯩꯒꯦ? ꯈꯨꯝꯃꯨ ꯅꯆꯤꯜꯗꯣ, ꯀꯔꯤ ꯃꯔꯝꯒꯤꯅꯣ ꯍꯥꯏꯌꯨ꯫" ꯑꯁꯤ ꯍꯥꯏꯔꯒ ꯏꯕꯦꯇꯣꯝꯕꯤ ꯍꯤꯛꯅ ꯍꯤꯛꯅ ꯀꯞꯄꯤ꯫ ꯏꯕꯦꯇꯣꯝꯕꯤꯅ ꯂꯩꯁꯅꯥ ꯑꯗꯨ ꯃꯁꯝ ꯐꯣꯏꯒꯦ ꯇꯧꯏ꯫ ꯃꯌꯥꯝ ꯆꯪꯗꯨꯅ ꯃꯍꯥꯛꯄꯨ ꯈꯥꯝꯗꯣꯛꯏ꯫ ꯂꯩꯁꯅꯥꯁꯨ ꯃꯤꯌꯥꯝꯒꯤ ꯃꯐꯝꯗ ꯍꯥꯏꯖꯩ, ꯁꯦꯡꯗꯣꯛꯆꯩ꯫ ꯊꯣꯛꯈꯤꯕ ꯈꯨꯗꯤꯡ ꯑꯗꯨ ꯃꯥꯗꯤ ꯀꯔꯤꯃꯠꯇ ꯈꯪꯍꯧꯗ꯭ꯔꯤ꯫ ꯃꯥꯅ ꯀꯣꯅꯨꯡꯗꯒꯤ ꯍꯜꯂꯛꯄꯗ ꯑꯣꯏꯔꯝꯕ ꯐꯤꯕꯝꯁꯤꯡ ꯑꯗꯨ ꯃꯗꯨꯒꯤ ꯃꯔꯝꯗ ꯂꯣꯏꯅꯃꯛ ꯍꯥꯏꯔꯝꯃꯤ꯫ ꯂꯩꯁꯅꯥꯁꯨ ꯍꯥꯏꯕ ꯌꯥꯕ ꯀꯌꯥ ꯑꯃꯁꯨ ꯂꯣꯏꯅꯃꯛ ꯍꯥꯏꯖꯩ꯫ ꯂꯩꯁꯅꯥꯒꯤ ꯃꯤꯆꯪꯗ ꯂꯩꯀꯥꯏ ꯃꯤꯌꯥꯝ ꯑꯗꯨꯅ ꯂꯦꯞꯈꯤꯕꯅ ꯁꯇꯄ꯭ꯔꯤꯌꯥ ꯍꯣꯏꯒꯤ ꯏꯃꯨꯡ ꯃꯅꯨꯡꯒꯤ ꯃꯤꯑꯣꯏꯁꯤꯡꯅ ꯍꯦꯟꯖꯤꯟꯕ ꯉꯝꯗ꯭ꯔꯤ꯫ ꯁꯇꯄ꯭ꯔꯤꯌꯥꯒꯤ ꯍꯛꯆꯥꯡꯗ ꯐꯨꯕ ꯆꯩꯕ, ꯍꯥꯠꯄ ꯇꯨꯞꯄꯒꯤ ꯃꯃꯤ ꯇꯥꯕ, ꯈꯨꯗꯝ ꯆꯥꯡꯗꯝ ꯑꯣꯏꯕ ꯌꯥꯕ ꯃꯃꯤ ꯑꯃꯠꯇ ꯐꯥꯎꯕ ꯍꯦꯛ ꯎꯗ꯭ꯔꯤ꯫ ꯃꯤꯁꯤ ꯑꯁꯤ ꯃꯊꯟꯇ ꯁꯤꯖꯕꯅꯤ, ꯃꯁꯤ ꯍꯥꯏꯅ ꯆꯞ ꯆꯥꯅ ꯂꯦꯞꯅꯔꯤ꯫ ꯈꯨꯜ ꯂꯩꯀꯥꯏ ꯑꯁꯤꯗ ꯂꯩꯕ ꯑꯍꯩꯕ ꯃꯥꯏꯕ ꯑꯃ ꯀꯧꯔꯨꯔꯤ꯫ ꯑꯗꯨꯒ ꯁꯇꯄ꯭ꯔꯤꯌꯥꯒꯤ ꯃꯤꯍꯨꯜ ꯑꯁꯤ ꯄꯥꯏꯗꯨꯅ ꯌꯦꯡꯉꯤ꯫ ꯐꯅ ꯃꯤꯍꯨꯜ ꯂꯦꯞꯈ꯭ꯔꯕꯁꯨ ꯃꯁꯥ ꯑꯗꯨ ꯄꯥꯏꯗꯨꯅ ꯌꯦꯡꯂꯨꯕꯗ ꯈꯣꯟꯖꯦꯜ ꯑꯃꯅ ꯃꯤꯌꯥꯝ ꯃꯔꯛꯇꯨꯗꯒꯤ ꯑꯁꯨꯝꯅ ꯂꯥꯎꯔꯛꯏ, "ꯍꯦ ꯑꯃꯥꯏꯕ, ꯅꯪꯗꯤ ꯑꯁꯤꯕ ꯍꯛꯆꯥꯡ ꯑꯁꯤ ꯄꯥꯏꯕꯗꯗ ꯈꯪꯂꯝꯂꯒꯅꯤ꯫ ꯃꯤꯁꯤ ꯑꯁꯤ ꯑꯩꯈꯣꯏꯅ ꯍꯥꯠꯄꯅꯤ꯫ ꯀꯔꯤꯒꯨꯝꯕ ꯅꯪꯒꯤ ꯅꯆꯤꯜ ꯑꯗꯨꯅ ꯑꯩꯈꯣꯏꯅ ꯍꯥꯠꯄꯅꯤ ꯍꯥꯏꯕꯁꯤ ꯅꯪꯅ ꯍꯥꯏꯗꯣꯛꯂꯕ, ꯅꯪ ꯍꯤꯡꯗ꯭ꯔꯦ ꯈꯪꯉꯨ꯫ ꯃꯤꯀꯨꯞ ꯑꯁꯤꯗ ꯅꯊ꯭ꯋꯥꯏ ꯃꯆꯥ ꯑꯗꯨ ꯂꯧꯕ ꯁꯣꯏꯔꯣꯏ, ꯈꯪꯉꯨ꯫" ꯃꯇꯝꯗꯨꯗ ꯑꯃꯥꯏꯕ ꯑꯗꯨ ꯃꯉꯣꯟꯗ ꯂꯥꯎꯔꯛꯂꯤꯕ ꯀꯅꯥꯅꯣ ꯍꯥꯏꯗꯨꯅ ꯑꯀꯣꯏꯕ ꯑꯗꯨꯗ ꯌꯦꯡꯊꯣꯛꯂꯕ ꯃꯇꯝ ꯑꯗꯨꯗ ꯐꯤꯉꯧ ꯁꯦꯠꯄꯤ ꯐꯤꯔꯨꯛ ꯈꯨꯝꯕꯤ ꯅꯨꯄꯤ ꯑꯍꯨꯝ ꯑꯗꯨ ꯑꯍꯥꯡꯕ ꯃꯂꯪ ꯑꯗꯨꯗ ꯃꯥꯕꯨ ꯏꯀꯣꯏ ꯀꯣꯏꯁꯤꯟꯗꯨꯅ ꯄꯥꯏꯗꯨꯅ ꯂꯩꯔꯝꯕ ꯑꯗꯨ ꯎꯔꯤ꯫ ꯃꯗꯨ ꯎꯕꯗ ꯑꯃꯥꯏꯕ ꯑꯗꯨ ꯋꯥ ꯉꯥꯡꯕ ꯊꯣꯛꯈꯤꯗ꯭ꯔꯤ꯫ ꯃꯃꯤꯠꯇ ꯐꯤꯉꯧ ꯁꯦꯠꯄꯤ ꯐꯤꯔꯨꯛ ꯈꯨꯝꯕꯤ ꯑꯍꯨꯝ ꯑꯗꯨ ꯉꯥꯏꯍꯥꯛꯇꯪ ꯑꯀꯣꯏꯕꯗꯨꯗ ꯀꯣꯏꯄꯥꯏ ꯄꯥꯏꯔꯝꯂꯒ ꯃꯥꯡꯈ꯭ꯔꯤ꯫ ꯃꯗꯨ ꯃꯥꯡꯈꯤꯕꯗꯒꯤ ꯑꯃꯥꯏꯕ ꯑꯗꯨ ꯃꯤꯍꯨꯜ ꯃꯐꯝ ꯇꯥꯈ꯭ꯔꯤ꯫ ꯑꯃꯥꯏꯕ ꯑꯗꯨ ꯃꯔꯩ ꯇꯠꯂꯤ ꯇꯠꯂꯤ ꯇꯧꯔꯒ ꯃꯤꯌꯥꯝ ꯑꯗꯨꯗ ꯑꯁꯨꯝꯅ ꯍꯥꯏꯔꯛꯏ, "ꯃꯤꯁꯤ ꯑꯁꯤ ꯃꯁꯥ ꯃꯊꯟꯇ ꯁꯤꯖꯕꯅꯤ꯫ ꯅꯨꯄꯤ ꯃꯆꯥ ꯑꯁꯤ ꯊꯥꯕꯣꯝꯕꯤꯗ ꯑꯅꯥꯕ ꯑꯃ ꯂꯩ꯫ ꯑꯅꯥꯕꯗꯨꯅ ꯃꯔꯝ ꯑꯣꯏ ꯅꯨꯡꯊꯤꯜ ꯇꯨꯝꯕꯁꯤꯗ ꯁꯤꯕꯅꯤ꯫" ꯑꯃꯥꯏꯕ ꯑꯗꯨ ꯌꯥꯝꯅ ꯍꯩꯕ ꯑꯃꯥꯏꯕ ꯑꯃꯅꯤ꯫ ꯃꯥꯏꯀꯩ ꯑꯗꯣꯝꯗ ꯃꯃꯤꯡ ꯌꯥꯝꯅ ꯆꯠꯄ ꯑꯃꯥꯏꯕ ꯑꯗꯨꯅ ꯑꯗꯨꯝꯅ ꯍꯥꯏꯕꯗꯒꯤ ꯑꯁꯥꯎꯕ ꯆꯤꯡꯅꯕ ꯂꯩꯁꯅꯥꯒꯤ ꯃꯐꯝꯗ ꯂꯩꯔꯝꯕ ꯑꯗꯨ ꯍꯧꯖꯤꯛꯇꯤ ꯂꯣꯏꯅꯃꯛ ꯀꯣꯛꯈ꯭ꯔꯤ꯫ ꯂꯩꯁꯅꯥꯁꯨ ꯃꯁꯥ ꯑꯗꯨ ꯅꯤꯅꯥ ꯇꯥꯈ꯭ꯔꯦ꯫ ꯑꯃꯥꯏꯕ ꯑꯗꯨꯅ ꯃꯍꯥꯛꯀꯤ ꯊꯋꯥꯏ ꯍꯤꯡꯅꯕ ꯋꯥ ꯑꯃꯗꯤ ꯉꯥꯡꯂꯤ꯫ ꯍꯧꯖꯤꯛꯇꯤ ꯑꯁꯤꯕ ꯑꯗꯨ ꯀꯔꯤ ꯀꯝꯗꯧꯁꯤꯒꯦ? ꯃꯌꯥꯝ ꯑꯗꯨ ꯈꯟꯅꯔꯤ꯫ "ꯊꯦꯡꯒ ꯊꯦꯡꯉꯦ, ꯉꯁꯤꯗꯤ ꯄꯣꯠꯂꯣꯏꯔꯔꯣꯏꯁꯤ, ꯍꯌꯦꯡ ꯅꯣꯡꯉꯥꯜꯂꯒ ꯄꯣꯠꯂꯣꯏꯔꯁꯤ" ꯑꯁꯤ ꯍꯥꯏꯗꯨꯅ ꯂꯦꯞꯅꯔꯤ꯫ "ꯑꯁꯤꯕ ꯍꯛꯆꯥꯡ ꯑꯗꯨ ꯁꯪꯂꯁꯤ" ꯃꯌꯥꯝ ꯄꯨꯟꯅ ꯂꯦꯞꯅꯈ꯭ꯔꯤ꯫ ꯃꯌꯥꯝ ꯑꯗꯨ ꯄꯨꯟꯅ ꯋꯥꯈꯜ ꯇꯥꯃꯤꯟꯅꯔꯒ ꯄꯥꯠꯁꯣꯏ ꯃꯤꯌꯥꯝ ꯑꯗꯨ ꯂꯩꯁꯅꯥꯒ ꯊꯥꯔꯒ ꯃꯌꯨꯝ ꯃꯥꯏꯀꯩ ꯄꯥꯡꯂꯛꯏ꯫ ꯂꯩꯁꯅꯥꯁꯨ ꯃꯌꯨꯝ ꯊꯥꯗꯣꯛꯄꯗꯤ ꯌꯥꯗꯕꯅ ꯅꯣꯡꯉꯥꯜꯂꯒ ꯄꯣꯠꯂꯣꯏꯒꯅꯤ ꯂꯦꯞꯅꯈ꯭ꯔꯕꯗꯨꯗ ꯃꯌꯥꯝ ꯑꯗꯨ ꯃꯍꯩ ꯃꯍꯩ ꯄꯥꯠꯁꯣꯏ ꯃꯥꯏꯀꯩꯗ ꯃꯥꯏ ꯑꯣꯜꯂꯛꯂꯤ꯫ ꯃꯈꯨꯠꯇ ꯎꯆꯥꯟ ꯃꯩꯔꯥ ꯄꯥꯏ, ꯈꯔ ꯑꯃꯅ ꯂꯦꯇꯔꯟ ꯊꯥꯎꯃꯩ ꯄꯥꯏ꯫ ꯂꯩꯁꯅꯥꯗꯤ ꯃꯇꯥꯒꯤ ꯈꯜꯂꯨꯕꯗ ꯊꯃꯣꯏ ꯀꯥꯏꯔꯤ꯫ "ꯏꯇꯥ, ꯉꯁꯤ ꯍꯥꯏꯕ ꯅꯨꯃꯤꯠꯁꯤꯗꯒꯤ ꯑꯃꯨꯛ ꯍꯟꯅ ꯏꯇꯥꯒꯤ ꯅꯨꯡꯁꯤꯔꯕ ꯁꯛꯇꯝꯁꯤ ꯎꯕ ꯐꯪꯂꯔꯣꯏꯀꯣ꯫ ꯏꯇꯥ ꯁꯇꯄ꯭ꯔꯤꯌꯥ, ꯑꯩꯅ ꯃꯔꯝ ꯑꯣꯏꯔꯒ ꯏꯇꯥꯒꯤ ꯄꯨꯟꯁꯤꯗꯣ ꯀꯦꯝꯍꯜꯂꯦꯀꯣ ꯏꯇꯥ꯫ ꯏꯇꯥ, ꯑꯩꯒꯤ ꯏꯔꯥꯜ ꯑꯁꯤꯇꯪꯗꯤ ꯉꯥꯛꯄꯤꯌꯨꯀꯣ ꯏꯇꯥ꯫"